Hello ma'am di good morning ma'am di kamang mai tamnarige ma'am ko aidi angang like tambagi barada lejabani silchada ado ma'am di nungainaribo anoba chahi changakpasida ma'am nungaibasu oisanu ma'am punamakse ko ado ma'am ngasidi ai jamna aidi kanaba video ama puraga laineba ko akogi manghada message comment torokpa manghada fatawdi uba ko adugi dum kanaba khangadi amta habiro na manghada fatawdi toina uraba ko jasa laina ko ado aidi akogi ya fengnaba brush ai takjarake brush aina hanbo na leiraga puraga laiyeba ko hanbo na school chapdai puraga leira lai akoi chumna fengnaba brush udi aina sum paiba nungaitraba ko aduna akoi chum niti gi fengnaba brush se oiduneba ko ado akoi gi thaina ngai dadi akoi di toothbrush se fengde kai gi nai ꯑꯩꯈꯣꯏꯒꯤ ꯐꯦꯡꯅꯕ ꯌꯥꯎꯏ ꯊꯥꯏꯅꯉꯩꯗꯗꯤꯀꯣ ꯊꯥꯏꯅ ꯃꯃꯥꯡꯉꯩꯒꯤ ꯋꯥꯔꯤꯅꯦꯕꯀꯣ ꯑꯗꯣ ꯑꯩꯈꯣꯏꯒꯤ ꯀꯩꯅꯣ ꯑꯩꯈꯣꯏꯒꯤ ꯋꯥꯅ ꯀꯔꯤꯅ ꯇꯧꯔꯒ ꯁꯨꯝ ꯐꯦꯡꯕꯅꯦ ꯑꯩꯈꯣꯏꯁꯨ ꯎꯔꯛꯑꯦꯕ ꯑꯩꯈꯣꯏ ꯏꯕꯣꯛ ꯄꯨꯄꯨꯅ ꯇꯧꯕ ꯃꯇꯝꯗꯀꯣ ꯑꯗꯣ ꯑꯩꯈꯣꯏꯒꯤ ꯍꯧꯖꯤꯛꯇꯤ ꯑꯩꯈꯣꯏꯒꯤ ꯕ꯭ꯔꯁꯁꯦ ꯇꯨꯠꯕ꯭ꯔꯁꯁꯦ ꯊꯣꯔꯛꯑꯕꯅꯤ ꯑꯁꯤ ꯑꯣꯏꯅ ꯂꯣꯏꯅ ꯁꯤꯖꯤꯟꯅꯔꯦ ꯑꯗꯨꯅ ꯈꯪꯗꯕꯩ ꯋꯥꯅꯦꯕ ꯑꯗꯣ ꯑꯩꯈꯣꯏ ꯅꯤꯇꯤ ꯐꯦꯡꯅꯕ ꯕ꯭ꯔꯁꯁꯦ ꯑꯩꯈꯣꯏꯒꯤ ꯃꯣꯟꯁꯤꯒꯤ ꯃꯈꯥꯗ ꯑꯩꯈꯣꯏ ꯇꯨꯝꯅꯕ ꯃꯣꯟꯁꯦ ꯁꯤꯒꯤ ꯃꯈꯥꯁꯤꯒꯀꯣ ꯊꯝꯕꯤꯌꯣꯕꯀꯣ ꯕ꯭ꯔꯁꯁꯦ ꯊꯝꯃꯒ ꯃꯣꯟꯗꯣ ꯊꯝꯃꯣ ꯑꯗꯨꯒꯤ ꯃꯊꯛꯇ ꯇꯨꯝꯃꯣꯕꯀꯣ ꯇꯨꯝꯕ ꯍꯥꯏꯗꯤ ꯑꯗꯨꯝ ꯀꯣꯛ ꯈꯥꯡꯉꯤꯅꯀꯣ ꯑꯗꯣ ꯑꯩꯈꯣꯏ ꯃꯪꯍꯥꯗ ꯐꯠꯇꯕ ꯂꯩꯅ ꯃꯪꯍꯥꯗ ꯐꯠꯇꯕꯗꯨ ꯇꯣꯏꯅ ꯎꯏꯅ ꯑꯗꯨ ꯑꯃꯨꯛ ꯍꯟꯅ ꯎꯔꯔꯣꯏ ꯍꯥꯏꯗꯤ ꯐꯠꯇ꯭ꯔꯤꯐꯥꯎ ꯊꯝꯕꯤꯌꯣꯕꯀꯣ ꯁꯤꯅ ꯀꯥꯟꯅꯕꯅꯤ ꯑꯍꯟꯁꯤꯡꯅ ꯍꯥꯏꯔꯝꯕ ꯋꯥꯅꯤ ꯑꯗꯣ ꯃꯌꯥꯝꯗ ꯑꯩꯁꯨ ꯑꯈꯪꯕꯁꯦ ꯁꯤꯌꯥꯔ ꯇꯧꯖꯅꯤ ꯚꯤꯗꯤꯑꯣꯁꯤꯕꯨ ꯌꯦꯡꯉꯤꯕ ꯍꯧꯕꯗꯩꯅ ꯂꯣꯏꯕꯧ ꯌꯦꯡꯕꯤꯌꯨ ꯃꯌꯥꯝꯅꯀꯣ ꯑꯗꯣ ꯂꯥꯏꯛ ꯀꯣꯃꯦꯟ ꯁꯤꯌꯥꯔ ꯇꯧꯕꯤꯔꯝꯃꯨ ꯃꯌꯥꯝꯀꯣ ꯑꯩ ꯃꯊꯪꯗ ꯑꯃꯨꯛ ꯚꯤꯗꯤꯑꯣ ꯀꯥꯟꯅꯕ ꯄꯨꯔꯒ ꯂꯥꯛꯆꯒꯦ ꯑꯗꯣ ꯃꯌꯥꯝ ꯑꯁꯤ ꯀꯌꯥꯝ ꯊꯤꯅ ꯀꯥꯟꯅꯩ ꯑꯩꯁꯨ ꯈꯪꯗꯦ ꯑꯩꯅ ꯑꯍꯟ ꯑꯩꯈꯣꯏꯒꯤ ꯄꯨꯕꯣꯛꯇ ꯋꯥꯔꯤ ꯇꯧꯕꯗ ꯃꯪꯗ ꯉꯥꯏꯇ ꯐꯠꯇꯕꯗꯤ ꯉꯥꯏꯇ ꯇꯣꯏ ꯀꯔꯤꯒꯤꯅꯣ ꯈꯪꯗꯦ ꯍꯥꯏꯕꯗꯣ ꯄꯨꯕꯣꯛꯅ ꯀꯩꯅꯣꯗꯣ ꯌꯥ ꯐꯦꯡꯕ ꯕ꯭ꯔꯁꯇꯣ ꯑꯗꯨꯗꯣ ꯅꯪꯒꯤ ꯃꯣꯟꯗꯨꯒꯤ ꯃꯈꯥꯗꯨꯒ ꯊꯝꯃꯒ ꯑꯗꯨꯗꯒꯤꯗꯤ ꯇꯣꯏꯅ ꯃꯪꯍꯥꯗ ꯐꯠꯇꯕꯗꯣ ꯑꯃꯨꯛ ꯍꯟꯅ ꯎꯔꯔꯣꯏꯗꯅꯤ ꯐꯦꯡꯅꯕ ꯕ꯭ꯔꯁꯇꯣ ꯑꯣꯏꯗꯣꯏꯅꯤꯀꯣ ꯑꯗꯨꯃꯥꯏꯅ ꯄꯨꯕꯣꯛꯅ ꯍꯥꯏ ꯑꯗꯣ ꯑꯩꯅ ꯊꯝꯃꯦ ꯑꯗꯣ ꯊꯝꯕꯗꯨꯒꯗꯤ ꯑꯗꯨꯝ ꯅꯨꯃꯤꯠ ꯅꯤꯅꯤ ꯅꯣꯡꯃ ꯅꯤꯅꯤ ꯐꯥꯎꯗꯤ ꯁꯨꯝ ꯎꯔꯝꯃꯤꯗꯣ ꯑꯩꯗꯤ ꯑꯩꯈꯣꯏꯒꯤ ꯁꯤꯁꯦ ꯑꯩꯅ ꯍꯪꯕꯗ ꯄꯨꯕꯣꯛꯇ ꯀꯩꯒꯤꯅꯣ ꯍꯥꯏꯗꯤ ꯑꯩꯈꯣꯏ ꯑꯃꯥꯡꯕꯅꯤ ꯍꯥꯏꯌꯦꯕ ꯁꯤꯁꯦꯀꯣ ꯅꯥꯏꯗꯤ ꯆꯪꯕ ꯉꯝꯗꯦ ꯑꯃꯥꯡꯕꯅꯤ ꯍꯥꯏꯗꯤ ꯑꯩꯈꯣꯏꯅ ꯅꯤꯇꯤꯒꯤ ꯐꯠꯇꯕꯗꯤ ꯌꯥ ꯅꯨꯡ ꯑꯃ ꯇꯨꯝ ꯍꯧꯒꯠꯂꯒ ꯐꯦꯡꯉꯤꯅꯀꯣ ꯑꯃꯥꯡꯕꯅꯤ ꯍꯥꯏ ꯑꯗꯨꯅ ꯂꯥꯏ ꯇꯤꯟ ꯐꯠꯇꯕ ꯍꯥꯏꯗꯤ ꯆꯪꯕ ꯉꯝꯗꯕꯅꯦꯅ ꯍꯥꯏꯌꯦꯕꯀꯣ ꯑꯗꯨꯅ ꯁꯤꯗ ꯊꯝꯃꯒ ꯑꯗꯨꯝ ꯇꯧꯕ ꯑꯉꯥꯡ ꯑꯣꯏꯔꯁꯨ ꯌꯥꯏꯀꯣ ꯑꯉꯥꯡ ꯃꯪꯍꯥꯗ ꯉꯁꯤ ꯐꯠꯇꯕ ꯎꯏꯅꯦꯒ ꯍꯥꯏꯔꯁꯨ ꯑꯉꯥꯡꯗꯨꯅ ꯐꯦꯡꯉꯤꯕ ꯕ꯭ꯔꯁꯇꯨꯁꯨ ꯑꯗꯨꯝ ꯊꯝꯕꯤꯌꯣꯕ ꯌꯥꯝ ꯀꯥꯟꯅꯕꯅꯦꯕꯀꯣ ꯊꯝꯃꯒ ꯑꯗꯩ ꯃꯥꯏꯃꯣꯟꯗꯣ ꯊꯝꯕꯤꯔꯣ ꯑꯗꯩ ꯇꯨꯝꯍꯟꯕꯤꯔꯣ ꯌꯥꯝ ꯀꯥꯟꯅꯕꯅꯤ ꯏꯆꯤꯜ ꯏꯅꯥꯎꯁꯤꯡ ꯃꯌꯥꯝꯀꯣ ꯑꯩꯒꯤ ꯆꯦꯅꯦꯜꯁꯤꯕꯨ ꯃꯌꯥꯝꯅꯀꯣ ꯅꯨꯡꯁꯤꯕꯤꯗꯨꯅ ꯑꯩꯗꯤ ꯍꯧꯖꯤꯛ ꯑꯉꯥꯡꯒꯤ ꯄꯔꯤꯈꯥ ꯍꯥꯏꯗꯤ ꯍꯧꯗꯣꯔꯦ ꯑꯗꯨꯅ ꯚꯤꯗꯤꯑꯣꯁꯦ ꯁꯦꯝꯕ ꯉꯝꯗꯦ ꯚꯤꯗꯤꯑꯣꯁꯦ ꯁꯦꯝꯃ ꯍꯥꯏꯅ ꯇꯣꯏꯅ ꯍꯥꯏꯔꯛꯑꯦꯕꯀꯣ ꯁꯦꯝꯕ ꯉꯝꯗꯦ ꯑꯗꯣ ꯏꯆꯤꯜ ꯏꯅꯥꯎ ꯃꯌꯥꯝꯁꯤꯡꯅ ꯅꯨꯡꯁꯤꯕꯤꯗꯨꯅ ꯁꯕꯁꯀ꯭ꯔꯥꯏꯕ ꯂꯥꯏꯛ ꯀꯣꯃꯦꯟ ꯇꯧꯕꯤꯔꯝꯃꯨ ꯃꯊꯪꯗꯕꯨ ꯚꯤꯗꯤꯑꯣ ꯀꯥꯟꯅꯕ ꯑꯃ ꯄꯨꯔꯒ ꯑꯩ ꯁꯨꯝ ꯂꯥꯛꯆꯒꯦ ꯑꯗꯣ ꯃꯌꯥꯝ ꯉꯁꯤꯒꯤꯗꯤ ꯕꯥꯏ ꯕꯥꯏ